ꯆꯪꯕ ꯌꯥꯒꯗ꯭ꯔꯥ? ꯀꯔꯤ ꯆꯪꯉ ꯍꯪꯕꯅꯤꯅ ꯍꯪꯉꯨꯀꯣ꯫ ꯑꯩ ꯆꯪꯉꯣ꯫ Hello guys, welcome back to my YouTube channels. ꯃꯌꯥꯝ, ꯉꯁꯤꯁꯨ ꯚꯤꯗꯤꯑꯣ ꯑꯃ ꯄꯨ ꯂꯥꯛꯑꯦꯕꯀꯣ꯫ ꯑꯗꯣ ꯉꯁꯤ ꯚꯤꯗꯤꯑꯣꯁꯤ ꯀꯩ ꯚꯤꯗꯤꯑꯣꯅꯣ ꯍꯥꯏꯀꯥꯟꯗ, ꯉꯁꯤꯒꯤ ꯚꯤꯗꯤꯑꯣꯁꯤ ꯁꯟꯐ꯭ꯂꯥꯋꯔ ꯃꯐꯝꯗ ꯀꯣꯏꯕꯒꯤ ꯚꯤꯗꯤꯑꯣꯗꯨꯅꯦꯕ꯫ ꯍꯥꯏꯗꯤ ꯍꯧꯖꯤꯛꯀꯥꯟ ꯃꯇꯝꯁꯦ ꯁꯟꯐ꯭ꯂꯥꯋꯔꯒꯤ ꯁꯟꯐ꯭ꯂꯥꯋꯔ ꯉꯥꯛꯇ ꯉꯥꯏꯔꯦꯕꯀꯣ꯫ ꯑꯗꯨꯅ ꯑꯩꯈꯣꯏꯁꯨ ꯅꯣꯡꯐꯥꯗꯣꯛ ꯁꯟꯐ꯭ꯂꯥꯋꯔ ꯃꯐꯝꯗ ꯀꯣꯏꯕ ꯌꯥꯏꯌꯦꯅ ꯀꯣꯏꯊꯣꯛꯎꯔꯨꯕ ꯚꯤꯗꯤꯑꯣ ꯑꯗꯨꯅꯤ꯫ ꯑꯗꯣ ꯌꯦꯡꯉꯣ, ꯐꯖꯔꯦ ꯚ꯭ꯌꯨꯁꯦ ꯑꯗꯨꯝ꯫ ꯚ꯭ꯌꯨꯁꯦ ꯍꯥꯏꯗꯤ ꯁꯣꯝꯗ ꯁꯟꯐ꯭ꯂꯥꯋꯔ ꯁꯣꯝꯗ ꯂꯩꯔꯦ, ꯑꯗꯨꯒ ꯁꯣꯝꯒꯤ ꯕꯦꯛꯒ꯭ꯔꯥꯎꯟꯒꯤ ꯚ꯭ꯌꯨꯁꯦ ꯑꯗꯨꯝ ꯐꯖꯩꯕꯀꯣ꯫ ꯍꯥꯏꯗꯤ ꯍꯧꯖꯤꯛꯁꯤ ꯅꯨꯡꯁꯥ ꯃꯅꯤꯡꯗ ꯂꯩꯕꯅꯤꯅ, ꯅꯨꯡꯁꯥ ꯐꯨꯕꯅꯤꯅ ꯈꯤꯇꯪ ꯐꯖꯗ꯭ꯔꯦꯕ꯫ ꯑꯗꯨꯒ ꯍꯥꯏꯗꯤ ꯁꯣꯝ ꯁꯟꯐ꯭ꯂꯥꯋꯔ, ꯁꯣꯝꯒꯤ ꯁꯟꯐ꯭ꯂꯥꯋꯔꯁꯦ ꯑꯗꯨꯝ ꯐꯖꯔꯦ꯫ ꯑꯗꯨ ꯃꯊꯪ ꯃꯊꯪ ꯎꯠꯆꯔꯛꯀꯦ, ꯃꯐꯝ ꯐꯖ ꯐꯖꯕ ꯖꯒꯥꯗ꯫ ꯍꯥꯏꯗꯤ ꯁꯤ ꯁꯟꯐ꯭ꯂꯥꯋꯔ, ꯅꯨꯃꯤꯠꯂꯩ ꯍꯥꯏꯇꯥꯔꯦꯀꯣ, ꯏꯪꯂꯤꯁꯇꯅ ꯁꯟꯐ꯭ꯂꯥꯋꯔ꯫ ꯍꯥꯏꯗꯤ ꯁꯤ ꯁꯟꯐ꯭ꯂꯥꯋꯔ ꯀꯩꯅꯣ ꯀꯩꯅꯣꯝ ꯇꯧꯋꯦ꯫ ꯁꯣ, ꯀꯩꯅꯣ, ꯅꯨꯃꯤꯠꯅ ꯁꯣꯝ ꯂꯩꯔꯦ, ꯁꯟꯐ꯭ꯂꯥꯋꯔꯅ ꯁꯣꯝꯗ ꯑꯣꯜꯂꯦ꯫ ꯁꯤ ꯑꯣꯏꯗꯤ ꯌꯥꯖꯥꯠꯂꯣ? ꯁꯤ ꯐꯦꯛ ꯑꯣꯏꯖꯥꯠꯂꯣ? ꯑꯣꯏꯖꯥꯠꯂꯣ? ꯁꯣꯝꯗ ꯑꯣꯟꯊꯣꯛꯂꯣꯅꯦ, ꯁꯣꯝꯗ, ꯁꯣꯝꯗ, ꯁꯣꯝꯗ꯫ ꯗꯜ, ꯗꯜ, ꯗꯜ꯫ ꯁꯣꯝꯗ ꯑꯣꯟꯊꯣꯛꯂꯣꯅꯦ, ꯗꯜ, ꯗꯜ, ꯗꯜ꯫ ꯍꯥꯏꯗꯤ ꯉꯁꯤꯗꯤ ꯀꯩꯅꯣ ꯇꯧꯗꯕꯤꯗ, ꯍꯥꯏꯗꯤ ꯃꯥꯏ ꯎꯍꯟꯗꯕꯤꯗ ꯑꯗꯨꯝ ꯀꯩꯅꯣ ꯇꯧꯖꯔꯛꯀꯦ, ꯕ꯭ꯂꯣꯛ ꯇꯧꯖꯔꯛꯀꯦ꯫ ꯍꯥꯏꯗꯤ ꯃꯥꯏ ꯎꯔꯒ ꯇꯧꯕꯗꯣ, ꯍꯥꯏꯗꯤ ꯐꯖꯗꯅ ꯃꯥꯏ ꯎꯗꯕꯤ ꯇꯧꯔꯛꯀꯦꯕꯀꯣ꯫ ꯁꯤ ꯁꯟꯐ꯭ꯂꯥꯋꯔ ꯐꯖꯔꯦ꯫ ꯁꯨꯃꯥꯏꯅ ꯁꯥꯠꯄꯁꯦ, ꯍꯥꯏꯗꯤ ꯍꯧꯖꯤꯛꯇꯤ ꯈꯨꯏꯕꯒꯤ ꯃꯇꯝ ꯍꯥꯏꯕꯗꯣ ꯌꯧꯁꯤꯜꯂꯛꯑꯕꯅꯤꯀꯣ꯫ ꯍꯥꯏꯗꯤ ꯁꯤ ꯐꯖꯕ ꯑꯃ ꯁꯥꯠꯂꯦ, ꯑꯗꯨꯒ ꯁꯤꯗꯁꯨ ꯁꯥꯠꯂꯦ ꯐꯖꯕ ꯑꯃꯀꯣ꯫ ꯑꯗꯣ ꯑꯗꯨꯝ ꯃꯊꯪ ꯃꯊꯪ ꯎꯠꯆꯔꯛꯀꯦ꯫ ꯑꯗꯨꯒ ꯁꯤ ꯁꯟꯐ꯭ꯂꯥꯋꯔꯁꯦ ꯍꯥꯟꯅꯗꯤ ꯁꯤ ꯖꯒꯥ ꯈꯛ ꯂꯩꯕꯅꯦꯕꯀꯣ꯫ ꯑꯗꯨꯒ ꯍꯧꯖꯤꯛꯅ ꯑꯁꯣꯝꯗꯁꯨ ꯎꯠꯆꯔꯛꯀꯦꯕꯀꯣ꯫ ꯑꯁꯣꯝꯗꯁꯨ ꯊꯥꯏ, ꯑꯗꯨꯒ ꯁꯣꯝꯗꯁꯨ ꯎꯠꯆꯔꯛꯀꯦ꯫ ꯁꯣꯝꯗꯁꯨ ꯇꯨ, ꯁꯣꯝꯗꯁꯨ ꯊꯥꯔꯦꯕꯀꯣ꯫ ꯃꯐꯝ ꯑꯍꯨꯝ ꯊꯥ ꯂꯩꯔꯦꯕ꯫ ꯑꯗꯣ ꯍꯥꯟꯅꯗꯤ ꯁꯤꯒ ꯁꯤꯒ ꯈꯛ ꯊꯥꯕꯅꯦꯕꯀꯣ꯫ ꯑꯗꯣ ꯉꯁꯥꯏ ꯑꯩꯅ ꯎꯠꯂꯤꯕ ꯑꯁꯣꯝꯒꯤ, ꯁꯣꯝ ꯖꯒꯥꯁꯦ, ꯁꯣꯝꯒꯤꯗꯤ ꯍꯟꯗꯛ ꯊꯥꯕꯅꯦꯕ꯫ ꯍꯟꯗꯛ ꯊꯥꯕꯁꯦ ꯏꯀꯨꯏ ꯀꯨꯏꯗ꯭ꯔꯤ ꯃꯥꯜꯂꯦ꯫ ꯑꯗꯣ ꯑꯁꯣꯝꯒꯤꯗꯤ ꯈꯤꯇꯪ ꯐꯖꯔꯦ, ꯑꯗꯣ ꯁꯣꯝꯒꯤꯗꯤ ꯈꯤꯇꯪ ꯈꯨꯏꯔꯦꯕꯀꯣ꯫ ꯈꯨꯏꯔꯦ ꯍꯥꯏꯗꯤ, ꯍꯣꯏ, ꯅꯨꯡꯁꯥꯅ ꯐꯨꯗꯕꯒꯤ ꯑꯣꯏꯔꯝꯅꯤꯕꯀꯣ꯫ ꯑꯗꯣ ꯅꯨꯡꯁꯥ ꯐꯨꯕꯁꯤꯗꯤ ꯐꯖꯩꯕ꯫ ꯑꯗꯣ ꯃꯌꯥꯝ, ꯌꯥꯝ ꯂꯥꯞꯅ ꯆꯠꯇ꯭ꯔꯁꯨꯀꯣ, ꯑꯩ ꯍꯣꯔꯦꯟ ꯑꯗꯨꯝ ꯂꯣꯀꯦꯁꯟꯗ ꯑꯗꯨꯝ ꯍꯥꯏꯗꯤ ꯍꯥꯏꯖꯔꯛꯀꯦ꯫ ꯌꯥꯝ ꯂꯥꯞꯅ ꯆꯠꯇ꯭ꯔꯁꯨ, ꯑꯩꯈꯣꯏꯒꯤ ꯀꯩꯅꯣꯗꯒꯤ, ꯂꯩꯃꯈꯣꯡꯗꯩꯅ ꯀꯩꯅꯣꯕꯨ, ꯐꯩꯖꯤꯡꯒꯥꯕꯨ ꯍꯥꯏꯇꯥꯔꯦꯀꯣ꯫ ꯑꯗꯨꯒꯤ ꯂꯝꯕꯤ ꯆꯠꯄ, ꯐꯥꯎꯗꯣꯛ ꯐꯥꯎꯖꯤꯟ ꯇꯧꯕ ꯌꯥꯕ ꯂꯝꯕꯤꯗꯨꯗꯅꯦ, ꯍꯥꯏꯗꯤ ꯃꯦꯟ ꯔꯣꯗ ꯍꯥꯏꯇꯥꯔꯦ꯫ ꯃꯦꯟ ꯔꯣꯗꯇꯨꯗ, ꯑꯗꯨꯒꯤ ꯅꯥꯀꯟꯗ ꯎꯠꯆꯔꯛꯀꯦ ꯀꯣ꯫ ꯑꯗꯨꯒ ꯍꯥꯏꯗꯤ ꯍꯧꯖꯤꯛꯇꯤ ꯁꯤꯗ ꯑꯗꯨꯝ, ꯁꯤꯗꯒ ꯍꯥꯏꯗꯤ ꯀꯩꯅꯣꯒ ꯚꯤꯗꯤꯑꯣ ꯅꯝꯃꯗꯤ ꯀꯌꯥ ꯐꯖꯅꯤ꯫ ꯌꯦꯡꯉꯨꯅꯦ꯫ ꯏꯁꯤꯡꯒꯥꯏꯁꯦ ꯌꯦꯡꯉꯣꯕ ꯇꯨ꯫ ꯃꯌꯦꯛ ꯑꯗꯨꯝ ꯁꯦꯡꯉꯦꯕ꯫ ꯆꯠꯈ꯭ꯔꯦ꯫ ꯁꯤ ꯌꯥꯕ꯭ꯔꯣ ꯁꯤꯕꯣ? ꯁꯣꯝ ꯑꯣꯟꯊꯣꯔꯛꯑꯣ, ꯁꯣꯝ ꯑꯣꯟꯊꯣꯔꯛꯑꯣ, ꯁꯣꯝ ꯑꯣꯟꯊꯣꯔꯛꯑꯣꯅꯦ꯫ ꯁꯣꯝꯗ, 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 ꯁꯣꯝ ꯅꯨꯡꯁꯥꯗ ꯑꯣꯟꯊꯣꯔꯛꯑꯣꯅꯦ꯫ ꯑꯩ ꯇꯜꯂꯦ, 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 ꯇꯜꯂꯦ꯫ ꯀꯩꯒꯤꯅꯣ? ꯁꯣꯝ ꯑꯣꯟꯊꯣꯔꯛꯑꯣ, ꯁꯣꯝꯗ, ꯁꯣꯝꯗ꯫ ꯍꯣ, ꯑꯗꯨꯃꯥꯏꯅ ꯑꯣꯟꯊꯣꯔꯛꯑꯣꯕ꯫ ꯇꯜꯂꯦ, ꯇꯜꯂꯦ, ꯇꯜꯂꯦ꯫ ꯑꯦ, ꯂꯩꯍꯧꯔꯣ ꯑꯗꯨꯗꯤ꯫ ꯁꯟꯐ꯭ꯂꯥꯋꯔꯁꯦ ꯑꯗꯨꯝ ꯍꯥꯏꯗꯤ ꯐꯖ ꯂꯩꯔꯝꯃꯦ꯫ ꯑꯩꯉꯣꯟꯗ ꯌꯦꯡꯉꯨ, ꯋꯥꯡ ꯂꯩꯔꯝꯃꯦ꯫ ꯑꯗꯣ ꯍꯥꯏꯗꯤ ꯑꯗꯨꯝ ꯃꯐꯝꯁꯦ ꯑꯗꯨꯝ ꯐꯖꯩꯌꯦꯕꯀꯣ꯫ ꯁꯣꯝ ꯃꯅꯤꯡꯗꯁꯨ ꯂꯩ, ꯃꯃꯥꯡꯗꯁꯨ ꯂꯩ꯫ ꯁꯟꯐ꯭ꯂꯥꯋꯔꯁꯦ ꯃꯐꯝ ꯑꯍꯨꯝ ꯊꯣꯛꯅ ꯂꯩꯌꯦꯕꯀꯣ꯫ ꯑꯗꯣ ꯃꯌꯥꯝꯅ ꯑꯝꯇꯪ ꯂꯥꯛꯑꯒ ꯑꯩꯒꯤ ꯁꯕꯁꯀ꯭ꯔꯥꯏꯕꯔꯁꯤꯡ, ꯚꯤꯌꯨꯋꯔꯁꯤꯡ ꯑꯝꯇꯪ ꯂꯥꯛꯑꯒꯀꯣ, ꯌꯦꯡꯕ ꯂꯥꯛꯄꯤꯌꯣ꯫ ꯍꯣꯏ, ꯑꯥꯗ ꯑꯁꯣꯝ ꯃꯈꯥꯔꯣꯝꯗꯁꯨ ꯂꯩꯌꯦꯕꯀꯣ ꯑꯃ, ꯑꯗꯣ ꯑꯩꯈꯣꯏ ꯁꯣꯝꯗꯁꯨ ꯑꯃ ꯂꯩꯌꯦꯕ꯫ ꯑꯗꯨꯒ ꯍꯥꯏꯗꯤ ꯑꯩꯈꯣꯏ ꯁꯣꯝꯒꯤ ꯅꯛꯄ, ꯑꯩꯈꯣꯏ ꯁꯣꯝꯒꯤ ꯂꯣꯏ ꯈꯪꯕ ꯃꯤꯗꯤ ꯁꯣꯝꯗ ꯂꯥꯛꯑꯒ ꯑꯗꯨꯝ ꯌꯦꯡꯕꯗ ꯑꯗꯨꯝ ꯐꯖꯩꯌꯦꯕꯀꯣ꯫ ꯍꯥꯏꯗꯤ ꯀꯩꯅꯣ ꯂꯥꯛꯑꯒꯅ, ꯃꯤ ꯑꯃ ꯂꯥꯛꯑꯒꯅ ꯂꯨꯄꯥ 30, ꯑꯗꯨꯒ ꯀꯩꯅꯣ, ꯃꯤ ꯑꯅꯤ ꯂꯥꯛꯑꯒꯅ ꯂꯨꯄꯥ 50 ꯂꯧꯋꯦꯕꯀꯣ꯫ ꯍꯥꯏꯗꯤ ꯂꯨꯄꯥ 50 ꯂꯧꯋꯦ ꯍꯥꯏꯗꯤ, ꯃꯤ ꯑꯃꯒꯤ ꯂꯨꯄꯥ 30 30 ꯂꯧꯔꯕꯅꯤꯅ ꯂꯨꯄꯥ 60 ꯇꯥꯏꯌꯦꯕ ꯃꯤ ꯑꯅꯤꯒꯤꯗꯤ꯫ ꯑꯗꯣ ꯃꯌꯥꯝꯅ ꯑꯝꯇ ꯂꯥꯛꯑꯒ ꯚꯤꯖꯤꯠ ꯇꯧꯕꯤꯌꯣ꯫ ꯍꯧꯖꯤꯛꯇꯤ ꯍꯣꯡꯗꯔꯕ ꯈꯪꯗꯦ, ꯑꯗꯣ ꯂꯨꯄꯥ 50 ꯈꯛ ꯂꯧꯋꯦ꯫ ꯄꯨꯈ꯭ꯔꯤꯁꯨ ꯐꯖꯅ ꯁꯦꯡꯉꯦꯅ꯫ ꯑꯗꯣ ꯃꯌꯥꯝ, ꯍꯥꯏꯗꯤ ꯃꯐꯝ ꯑꯁꯦ ꯌꯥꯝ ꯐꯖꯩꯕꯀꯣ꯫ ꯃꯐꯝꯁꯦ ꯑꯩꯅ ꯇꯥꯛꯆꯔꯝꯕꯗꯨꯅꯦ꯫ ꯁꯣꯝ ꯐꯗꯤꯒꯥꯗꯩ ꯂꯥꯛꯑꯒꯅ ꯑꯣꯏꯅꯥꯗ ꯂꯩꯌꯦꯕꯀꯣ꯫ ꯑꯗꯨꯒ ꯁꯣꯝ ꯂꯩꯃꯈꯣꯡꯗꯩ ꯂꯥꯛꯑꯒꯅ ꯌꯦꯠꯇ ꯂꯩꯌꯦꯕꯀꯣ꯫ ꯑꯗꯣ ꯃꯌꯥꯝ ꯑꯝꯇ ꯂꯥꯛꯑꯒ ꯚꯤꯖꯤꯠ ꯇꯧꯕꯤꯌꯣ꯫ ꯑꯃꯨꯛꯀ ꯍꯟꯅ ꯍꯥꯏꯖꯒꯦ, ꯑꯃꯨꯛ ꯂꯥꯛꯑꯒ ꯚꯤꯖꯤꯠ ꯇꯧꯕꯤꯌꯣ꯫ ꯌꯥꯝ ꯐꯖꯩ ꯃꯐꯝ ꯑꯁꯦ꯫ ꯑꯗꯣ ꯃꯌꯥꯝ, ꯚꯤꯗꯤꯑꯣꯁꯦ ꯀꯃꯥꯏꯅ ꯇꯧꯕꯅꯣ, ꯍꯥꯏꯗꯤ ꯐꯖꯕ ꯐꯖꯗꯕ ꯍꯥꯏꯕꯗꯣ ꯃꯌꯥꯝꯅ ꯀꯣꯃꯦꯟꯗ ꯍꯥꯏꯕꯤꯔꯝꯃꯣ꯫ ꯑꯗꯣ ꯃꯊꯪꯗ ꯀꯥꯏ ꯍꯥꯏꯕꯤꯔꯝꯃꯣ ꯀꯣꯃꯦꯟꯗ꯫ ꯑꯗꯣ ꯃꯌꯥꯝ, ꯚꯤꯗꯤꯑꯣꯁꯦ ꯃꯇꯥꯡ ꯑꯁꯤꯗ ꯂꯣꯏꯁꯤꯜꯂꯒꯦ꯫